ꯃꯊꯪꯗ ꯀꯥꯞꯄꯤꯔꯛꯀꯦ꯫ ꯀꯥꯞꯀꯅꯣꯕ꯫ ꯃꯦꯡꯒꯣꯅꯦ꯫ ꯍꯦꯂꯣ ꯑꯦꯕ꯭ꯔꯤꯋꯥꯟ, ꯑꯍꯥꯟꯕꯗ ꯃꯌꯥꯝ ꯄꯨꯝꯅꯃꯛꯄꯨ ꯒꯨꯗ ꯃꯣꯔꯅꯤꯡ꯫ ꯑꯗꯨꯒ ꯑꯩ ꯉꯁꯤꯒꯤ ꯚꯤꯗꯤꯑꯣꯁꯤꯒ ꯀꯩ ꯇꯧꯗꯣꯏꯅꯣ ꯍꯥꯏꯕꯗ, ꯉꯁꯤꯁꯦ ꯑꯩꯅ ꯇꯧꯖꯕꯁꯤꯡꯗꯨꯅꯤꯕꯀꯣ, ꯅꯣꯡꯉꯥꯟꯕꯗꯒꯤꯅ ꯅꯨꯃꯤꯠ ꯇꯥꯕ ꯐꯥꯎꯒꯤ ꯃꯅꯨꯡꯗ ꯇꯧꯖꯕꯁꯤꯡꯗꯨꯅꯤ ꯑꯩꯅ ꯃꯌꯥꯝꯗ ꯎꯠꯆꯔꯛꯇꯣꯏꯁꯦ꯫ ꯑꯗꯣ ꯃꯌꯥꯝ ꯌꯦꯡꯃꯤꯟꯅꯔꯁꯤꯕꯀꯣ꯫ ꯑꯩꯅ ꯀꯩꯀꯩ ꯆꯥꯕꯗꯣ ꯍꯧꯖꯤꯛ ꯍꯧꯖꯤꯛ ꯍꯥꯟꯅꯒꯤ ꯆꯥꯕꯒ ꯍꯧꯖꯤꯛꯀꯤ ꯆꯥꯕꯒꯗꯤ ꯑꯗꯨꯝ ꯃꯥꯟꯅꯗꯦꯗꯅꯀꯣ꯫ ꯑꯗꯨꯅ ꯀꯩ ꯆꯥꯏ, ꯍꯥꯏꯗꯤ ꯀꯔꯝꯕ ꯃꯇꯥꯡꯗ ꯀꯔꯤ ꯆꯥꯏ, ꯀꯩ ꯇꯧꯔꯤ, ꯀꯃꯥꯏ ꯀꯃꯥꯏ ꯇꯧꯔꯤ, ꯑꯗꯨꯁꯤꯡꯗꯣ ꯃꯌꯥꯝꯗ ꯎꯠꯆꯔꯛꯀꯦ꯫ ꯑꯗꯣ ꯃꯌꯥꯝ ꯌꯦꯡꯃꯤꯟꯅꯔꯁꯤ꯫ ꯃꯌꯥꯝ, ꯑꯩ ꯍꯧꯖꯤꯛ ꯇꯨꯝ ꯍꯧꯒꯠꯂꯦ, ꯑꯗꯨꯒ ꯑꯍꯥꯟꯕꯗ ꯂꯥꯏ ꯈꯨꯔꯝꯃꯦ ꯅꯨꯃꯤꯠꯇ ꯌꯦꯡꯉꯒ꯫ ꯇꯨꯝ ꯍꯧꯒꯠꯂꯛꯄꯒ ꯑꯩꯈꯣꯏꯅ ꯇꯧꯗꯣꯏꯁꯦ ꯏꯁꯤꯡ ꯌꯥꯝꯅ ꯊꯛꯀꯗꯕꯅꯦꯕꯀꯣ꯫ ꯏꯁꯤꯡꯁꯦ ꯑꯩꯈꯣꯏꯅ ꯌꯥꯝꯗ꯭ꯔꯕꯗ ꯂꯤꯇꯔ 1ꯃꯨꯛꯇꯤ ꯊꯛꯀꯗꯕꯅꯤ, ꯉꯝꯗ꯭ꯔꯒꯁꯨ ꯂꯤꯇꯔ ꯃꯈꯥꯏꯃꯨꯛꯇꯤ ꯑꯗꯨꯝ ꯊꯛꯀꯗꯕꯅꯦꯕꯀꯣ꯫ ꯑꯗꯨꯒ ꯏꯁꯤꯡ ꯊꯛꯄ ꯂꯣꯏꯔꯕ ꯃꯇꯨꯡꯗ ꯑꯩꯒꯤ ꯐꯃꯨꯡ ꯐꯥꯅꯨꯡ ꯆꯥꯏꯅ ꯂꯩꯕ ꯈꯣꯠꯄꯗꯣ ꯑꯩ ꯇꯞꯄꯤ ꯇꯞꯄꯤꯅ ꯇꯧꯅ ꯂꯣꯏꯁꯜꯂꯅꯤ꯫ ꯔꯨꯝ ꯀꯔꯤ ꯀꯔꯥꯁꯤꯡꯗꯣ ꯂꯣꯏꯅ ꯇꯞꯅ ꯇꯞꯅ ꯇꯧꯅ ꯂꯣꯏꯁꯜꯂꯅꯤꯕꯀꯣ꯫ ꯔꯨꯝꯒꯤ ꯋꯥꯏ ꯅꯨꯡ ꯇꯞꯄꯤ ꯇꯞꯄꯤꯅ ꯁꯤꯠꯇꯣꯛꯅ ꯂꯣꯏꯁꯜꯂꯅꯤ꯫ ꯑꯗꯨꯒ ꯑꯩꯅ ꯊꯕꯛ ꯂꯣꯏꯔꯛꯄꯗ ꯃꯍꯥꯛꯅ ꯁꯤꯒ ꯑꯈ꯭ꯔꯣꯠ ꯈꯨꯛꯄꯤꯈꯔꯦ꯫ ꯑꯗꯣ ꯁꯥꯏꯕꯁꯨ ꯂꯦꯞꯇ꯭ꯔꯤ꯫ ꯑꯈ꯭ꯔꯣꯠꯀ ꯕꯗꯥꯝ ꯅꯨꯡꯗꯥꯝ ꯀꯔꯤ ꯀꯔꯥꯁꯤꯡꯗꯣ ꯂꯣꯏꯅꯃꯛ ꯇꯨꯀꯥꯏ ꯈꯣꯠꯀꯥꯏꯅ ꯁꯤꯒ ꯍꯥꯞꯆꯤꯟꯈ꯭ꯔꯦ꯫ ꯑꯗꯨꯒ ꯃꯌꯥꯝ, ꯇꯨꯝ ꯍꯧꯒꯠꯂꯛꯄꯒ ꯑꯩꯈꯣꯏꯅ ꯑꯍꯥꯟꯕꯗ ꯇꯧꯗꯣꯏꯁꯦ, ꯑꯇꯩ ꯑꯇꯩ ꯀꯥꯎꯔꯒꯁꯨ ꯁ꯭ꯀꯤꯟ ꯀꯦꯌꯔꯁꯤꯗꯤ ꯀꯥꯎꯕ ꯌꯥꯗꯦꯕꯀꯣ꯫ ꯑꯗꯣ ꯑꯩꯒꯤ ꯁ꯭ꯀꯤꯟ ꯀꯦꯌꯔ ꯇꯧꯕꯗꯣ ꯃꯌꯥꯝꯗ ꯎꯠꯆꯔꯛꯀꯦ꯫ ꯁꯤꯗ ꯂꯩꯔꯦꯕꯀꯣ꯫ ꯑꯩꯅ ꯁꯤꯒ ꯁꯤꯖꯤꯟꯅꯔꯤꯕ ꯋꯥꯎ ꯁ꯭ꯀꯤꯟ ꯁꯥꯏꯟꯁꯁꯦ ꯑꯩ ꯃꯃꯥꯡꯗꯒꯤꯁꯨ ꯌꯥꯝꯅ ꯑꯩꯁꯨ ꯁꯤꯖꯤꯟꯅꯔꯦꯕꯀꯣ꯫ ꯑꯗꯨꯅ ꯑꯩꯒꯤ ꯃꯥꯏꯗ ꯀꯥꯟꯅꯕ ꯐꯪꯕꯗꯒꯤ ꯑꯁꯤꯁꯦ ꯑꯩꯅ ꯁꯤꯖꯤꯟꯅꯕꯅꯤ꯫ ꯑꯍꯥꯟꯕꯗ ꯑꯩꯅ ꯃꯃꯥꯏꯗ ꯀꯔꯤꯝ ꯇꯧꯗ꯭ꯔꯤꯉꯩꯗ ꯑꯍꯥꯟꯕꯗ ꯍꯥꯟꯅ ꯁꯤꯖꯤꯟꯅꯔꯤꯁꯦ Wow Skin Science Vitamin C Face Washꯅꯤ꯫ ꯑꯁꯤꯗ ꯑꯩꯈꯣꯏꯅ ꯈ꯭ꯋꯥꯏꯗꯒꯤ ꯀꯥꯟꯅꯕ ꯍꯥꯏꯔꯒꯗꯤꯕꯀꯣ, no paraben, no sulfate, silicone free, no color added꯫ ꯑꯁꯤꯁꯦ ꯗꯔꯃꯥꯇꯣꯂꯣꯖꯤꯀꯦꯜ ꯇꯦꯁꯇꯦꯗꯅꯤ꯫ ꯚꯤꯇꯥꯃꯤꯟ ꯁꯤꯁꯤꯅ ꯑꯩꯈꯣꯏꯗ ꯀꯔꯤ ꯀꯥꯟꯅꯕ ꯐꯪꯉꯤ ꯍꯥꯏꯔꯒꯗꯤꯕꯀꯣ, ꯃꯃꯥꯏꯗ ꯉꯧꯊꯣꯛꯍꯜꯂꯛꯏ, ꯍꯥꯏꯕꯗꯤ ꯕ꯭ꯔꯥꯏꯠꯅꯦꯁ ꯂꯥꯛꯏ꯫ ꯑꯗꯨꯒ ꯁꯤꯒꯤ ꯄꯣꯠꯁꯤꯒ ꯈ꯭ꯋꯥꯏꯗꯒꯤ ꯀꯥꯟꯅꯕ ꯍꯥꯏꯔꯒꯗꯤ ꯃꯣꯏꯅ ꯍꯥꯏꯖꯤꯟꯁꯨ ꯃꯦꯟꯇꯦꯟ ꯇꯧꯏ꯫ ꯑꯗꯨꯒ ꯑꯩꯈꯣꯏꯅ ꯁꯤꯁꯦ ꯁꯤꯖꯤꯟꯅꯕꯗꯁꯨ ꯌꯥꯝꯅ ꯂꯥꯏꯕꯅꯦꯕꯀꯣ꯫ ꯈꯤꯇꯪ ꯁꯦꯛ ꯇꯧꯔꯒ ꯁꯨꯃꯥꯏꯅ ꯄꯝꯞ ꯇꯧꯔꯒ ꯀꯣꯡꯒꯣꯟꯁꯦ ꯑꯗꯨꯝ ꯊꯣꯛꯂꯛꯑꯦꯅꯀꯣ꯫ ꯑꯗꯨꯒ ꯃꯃꯥꯏꯗ ꯑꯗꯨꯝ ꯑꯦꯄ꯭ꯂꯥꯏ ꯇꯧꯕꯤꯔꯅꯦꯕ꯫ ꯃꯃꯥꯏ ꯐꯦꯁ ꯋꯥꯁ ꯇꯧꯔꯕ ꯃꯇꯨꯡꯗ ꯋꯥꯎ ꯁ꯭ꯀꯤꯟ ꯁꯥꯏꯟꯁꯀꯤ ꯚꯤꯇꯥꯃꯤꯟ ꯁꯤ ꯁ꯭ꯀꯤꯟ ꯃꯤꯁ ꯇꯣꯅꯔꯅꯤ꯫ ꯑꯩꯅ ꯃꯃꯥꯡꯗꯁꯨ ꯄꯟꯖꯈ꯭ꯔꯕꯅꯦꯕꯀꯣ, ꯚꯤꯇꯥꯃꯤꯟ ꯁꯤꯁꯤꯅ ꯑꯩꯈꯣꯏꯒꯤ ꯃꯃꯥꯏꯗ ꯕ꯭ꯔꯥꯏꯠꯅꯦꯁ ꯂꯥꯛꯍꯜꯂꯤ, ꯑꯗꯨꯒ ꯂꯣꯏꯅꯅ ꯃꯃꯥꯏꯗ ꯗꯜꯅꯦꯁ ꯑꯣꯏꯕ ꯑꯃ ꯃꯥꯅ ꯐꯍꯟꯕ ꯉꯝꯃꯤ꯫ ꯑꯁꯤꯒꯤ ꯃꯤꯁꯁꯤꯒ ꯌꯥꯎꯔꯤꯁꯦ infused with lemon essential oil, orange essential oil with hazel and aloe vera extract꯫ ꯑꯁꯤꯒꯁꯨ ꯄꯦꯔꯥꯕꯤꯟ, silicon, mineral oil, ꯂꯣꯏꯅꯅ ꯑꯥꯔꯇꯤꯐꯤꯁꯤꯌꯦꯜ ꯀꯂꯔ ꯑꯃꯐꯥꯎ ꯑꯦꯗ ꯇꯧꯗꯦ꯫ ꯑꯂꯣꯏꯕꯗ ꯁꯤꯒꯤ ꯐꯦꯁ ꯁꯦꯔꯝꯁꯤꯕꯨ ꯃꯃꯥꯏꯗ ꯇꯩꯕꯤꯔꯅꯤ꯫ ꯑꯗꯨꯒ ꯁꯤꯗ ꯑꯂꯣꯏꯕ ꯑꯣꯏꯅ ꯂꯩꯔꯦ Wow Skin Science Vitamin C Face Serum꯫ ꯑꯁꯤꯒꯤ ꯁꯦꯔꯝꯁꯤꯒꯤ ꯈ꯭ꯋꯥꯏꯗꯒꯤ ꯐꯕ ꯍꯥꯏꯔꯒꯗꯤ ꯁꯤ ꯋꯥꯇꯔ ꯕꯦꯁꯅꯤ, ꯑꯣꯏꯜ ꯕꯦꯁ ꯅꯠꯇꯦ꯫ ꯑꯗꯨꯒ ꯂꯣꯏꯅꯅ ꯑꯁꯤꯒ ꯑꯩꯅ ꯎꯠꯂꯤꯕ ꯋꯥꯎ ꯁ꯭ꯀꯤꯟ ꯁꯥꯏꯟꯁꯀꯤ ꯄ꯭ꯔꯣꯗꯛꯁꯤꯡꯁꯦ ꯂꯣꯏ ꯄꯨꯝꯅꯃꯛ ꯁ꯭ꯀꯤꯟ ꯇꯥꯏꯞꯇ ꯂꯣꯏꯅꯃꯛ ꯌꯥꯏ꯫ ꯑꯁꯤꯁꯦ ꯌꯨꯁ ꯇꯧꯕꯗꯁꯨ ꯌꯥꯝꯅ ꯅꯨꯡꯉꯥꯏꯕꯀꯣ, ꯃꯃꯥꯏꯗ ꯌꯥꯝꯅ ꯑꯩꯈꯣꯏꯒꯤ ꯌꯥꯝꯅ ꯐ꯭ꯔꯦꯁ ꯐ꯭ꯔꯦꯁ ꯑꯣꯏꯕ ꯑꯗꯨꯃꯥꯏꯅ ꯇꯧꯋꯦ꯫ ꯁꯤ ꯄ꯭ꯔꯣꯗꯛꯁꯤꯡꯁꯦ ꯁꯤꯖꯤꯟꯅꯔꯕ ꯃꯇꯨꯡꯗ ꯃꯃꯥꯏꯗ ꯁꯟꯁꯀ꯭ꯔꯤꯟ ꯊꯥꯕ ꯀꯥꯎꯕꯤꯒꯅꯨ꯫ ꯑꯩꯒꯤ ꯀꯣꯄꯣꯟ ꯀꯣꯗꯅ ꯁꯤꯡꯉ20ꯅꯤ꯫ ꯑꯣꯐꯤꯁꯤꯌꯦꯜ ꯋꯦꯕꯁꯥꯏꯠꯇꯒꯤ ꯆꯪꯉꯒ ꯂꯧꯕꯤꯕ ꯇꯥꯔꯒꯗꯤ 20% ꯑꯣꯐ ꯁꯣꯏꯗꯅꯃꯛꯀꯤ ꯐꯪꯒꯅꯤ꯫ ꯃꯥꯒꯤ ꯂꯤꯡꯛꯇꯣ ꯑꯩ ꯗꯤꯁꯀ꯭ꯔꯤꯞꯁꯟꯗ ꯍꯥꯞꯆꯔꯝꯃꯒꯦ, ꯃꯌꯥꯝ ꯆꯦꯛ ꯇꯧꯕꯤꯔꯣ꯫ Wow from within and be wow naturally꯫ ꯅꯣꯏꯅ ꯋꯥꯎ ꯁ꯭ꯀꯤꯟ ꯁꯥꯏꯟꯁꯇꯒꯤ ꯆꯪꯉꯒ ꯂꯩꯕꯤꯕ ꯇꯥꯔꯒꯗꯤ ꯂꯩꯕ ꯈꯨꯗꯤꯡꯃꯛꯇ ꯃꯔꯨ ꯐꯪꯒꯅꯤ, ꯇꯨ ꯄ꯭ꯔꯣꯇꯦꯛ ꯗ ꯏꯟꯚꯥꯏꯔꯟꯃꯦꯟ꯫ ꯑꯗꯨꯒ ꯑꯩꯅ ꯃꯃꯥꯏ ꯃꯃꯤꯠ ꯇꯥꯅ ꯐ꯭ꯔꯦꯁ ꯑꯣꯏꯅ ꯂꯥꯛꯄꯗ ꯕꯗꯥꯝꯁꯦ ꯇꯤꯡꯖꯟꯅ ꯊꯝꯃꯦ꯫ ꯑꯗꯨꯒ ꯑꯩꯈꯣꯏꯒꯤ ꯀꯣꯀꯣꯅꯨꯁꯤꯒ ꯂꯩꯔꯦ, ꯀꯤꯀꯤ, ꯒꯨꯗ ꯃꯣꯔꯅꯤꯡ꯫ ꯃꯥꯁꯨ ꯀꯟꯅ ꯀꯟꯅ ꯌꯦꯡꯉꯦꯕꯀꯣ꯫ ꯑꯗꯨꯒ ꯑꯩ ꯍꯧꯖꯤꯛꯁꯤꯒ ꯙꯨꯞ ꯊꯥꯗꯣꯛꯑꯅꯤ ꯑꯌꯨꯛ ꯉꯟꯇꯥꯒꯤ꯫ ꯑꯗꯨ ꯂꯣꯏꯔꯒ ꯑꯩꯅ ꯍꯧꯖꯤꯛ ꯆꯥꯗꯣꯏꯕ ꯄꯣꯠ ꯆꯩꯉꯩꯁꯦ ꯁꯤꯗ ꯂꯣꯏ ꯂꯧꯊꯣꯛꯇꯅ ꯂꯩꯔꯦꯕ꯫ ꯈꯖꯨꯔ, ꯆꯦꯔꯤ, ꯀꯤꯁꯃꯤꯁ ꯁꯤ ꯂꯣꯏꯅ ꯂꯩꯔꯦ꯫ ꯁꯤ ꯑꯇꯤꯡꯕꯅꯦꯕꯀꯣ꯫ ꯑꯗꯨꯒ ꯂꯐꯣꯏ ꯑꯃꯁꯨ ꯁꯤꯗ ꯂꯩꯔꯦ꯫ ꯍꯧꯖꯤꯛꯀꯤ ꯁꯪꯒꯣꯝ ꯔꯦꯗꯤ ꯑꯣꯏꯔꯦ꯫ ꯑꯗꯨꯒ ꯁꯤꯗ ꯁꯪꯒꯣꯝꯗ ꯀꯦꯁꯔ ꯈꯔ ꯍꯥꯞꯄꯦ꯫ ꯑꯗꯨꯒ ꯁꯥꯏꯠꯇ ꯊꯝꯃꯤꯕ ꯍꯣꯔꯂꯤꯛꯁꯁꯦ, ꯀꯩꯅꯣ, ꯃꯗꯔ ꯄ꯭ꯂꯥꯁ ꯍꯣꯔꯂꯤꯛꯁꯅꯦꯕꯀꯣ꯫ ꯑꯗꯣ ꯑꯩꯅ ꯄ꯭ꯔꯣꯇꯤꯟ ꯄ꯭ꯂꯥꯁꯀꯤ ꯗꯕꯥꯗ ꯍꯥꯞꯆꯤꯟꯕꯅꯤ꯫ ꯑꯗꯣ ꯁꯤꯗꯒꯤ ꯂꯧꯊꯣꯛꯑꯒ ꯍꯣꯔꯂꯤꯛꯁ ꯈꯔ ꯑꯃꯨꯛ ꯁꯤꯒ ꯍꯥꯞꯄꯅꯤ꯫ ꯑꯩ ꯁꯤ ꯃꯌꯥꯝꯁꯦ ꯆꯥꯔꯛꯇꯣꯏꯅꯦ꯫ ꯀꯣꯟꯅ ꯁꯥꯎꯅꯕꯅꯦꯕ꯫ ꯈꯤꯇꯪ ꯍꯥꯞꯄꯨꯅꯦ꯫ ꯂꯤꯛꯃꯟꯗ꯭ꯔꯣ? ꯌꯥꯔꯦ꯫ ꯁꯥꯔꯦ꯫ ꯑꯗꯨ ꯁꯤꯒ ꯂꯣꯏꯅꯅ ꯕꯤꯁꯀꯤꯠꯁꯨ ꯍꯥꯞꯄ ꯌꯥꯏꯑꯕꯀꯣ꯫ ꯑꯗꯣ ꯕꯤꯁꯀꯤꯠꯁꯨ ꯑꯩ ꯑꯗꯨꯝ ꯍꯥꯞꯄꯒꯁꯨ ꯆꯥꯏ꯫ ꯑꯩꯒꯤ ꯐꯦꯚꯔꯦꯠ꯫ ꯑꯅꯤ ꯍꯥꯞꯄꯤꯌꯨ, ꯑꯅꯤ ꯍꯥꯞꯄꯤꯌꯨ, ꯑꯅꯤ ꯍꯥꯞꯄꯤꯌꯨ꯫ ꯆꯠꯂꯣ꯫ ꯍꯥꯞꯄꯦ꯫ ꯑꯩ ꯁꯤ ꯍꯥꯟꯅ ꯆꯥꯅꯤꯡꯉꯦ꯫ ꯑꯗꯨꯒ ꯑꯩ ꯁꯤꯒꯩꯁꯤꯒ ꯊꯛꯄ ꯍꯧꯔꯦ꯫ ꯑꯗꯣ ꯕꯗꯥꯝꯁꯦ ꯌꯥꯝꯅ ꯇꯟ ꯇꯟꯅ ꯆꯥꯏꯅꯦꯕꯀꯣ꯫ ꯌꯥꯝ ꯁꯥꯊꯤꯅ ꯍꯥꯎꯇꯦ꯫ ꯍꯥꯎꯇꯕ ꯇꯥꯔꯒꯁꯨ ꯆꯥꯗꯕ ꯌꯥꯗꯕꯒꯤ ꯑꯗꯨꯝ ꯆꯥꯔꯦ꯫ ꯑꯗꯨ ꯂꯣꯏꯔꯒ ꯍꯧꯖꯤꯛ ꯃꯣꯔꯅꯤꯡꯒꯤ ꯕ꯭ꯔꯦꯛꯐꯥꯁꯁꯦ ꯑꯩ ꯆꯥꯛ ꯉꯧꯔꯦꯕꯀꯣ꯫ ꯑꯗꯣ ꯆꯥꯛ ꯉꯧꯕꯁꯦ ꯑꯗꯨꯝ ꯇꯥꯔꯦ꯫ ꯑꯗꯣ ꯃꯌꯥꯝ ꯆꯥꯕ ꯂꯣꯏꯔꯒ ꯑꯩ ꯑꯆꯥꯄꯣꯠ ꯆꯥꯅꯤꯡꯕꯅ ꯂꯣꯏꯔꯦꯕꯀꯣ꯫ ꯑꯗꯨꯅ ꯃꯄꯥꯟꯗ ꯑꯩꯈꯣꯏꯕꯥꯅꯤ ꯑꯆꯥꯄꯣꯠ ꯆꯥꯔꯨꯁꯤ ꯍꯥꯏꯗꯅ ꯃꯄꯥꯟꯗ ꯊꯣꯛꯂꯛꯏꯅꯤ꯫ ꯑꯗꯣ ꯁꯤꯗꯩꯁꯤꯗ ꯃꯥꯅ ꯇꯧꯔꯤꯁꯦ ꯑꯥꯏꯁ ꯀ꯭ꯔꯤꯝ ꯂꯧꯕ ꯆꯠꯂꯤꯅꯤ꯫ ꯑꯩꯅ ꯚꯤꯗꯤꯑꯣꯁꯦ ꯍꯨꯔꯥꯟꯅ ꯂꯧꯔꯤꯅꯦꯕ꯫ ꯁꯤ ꯌꯥꯝ ꯄꯤꯛꯄ꯫ ꯅꯪꯒꯤꯗꯨꯁꯨ ꯀꯌꯥꯝ ꯄꯤꯛꯏ꯫ ꯍꯦꯜꯂꯣ ꯃꯌꯥꯝꯗꯣ, ꯑꯩꯈꯣꯏ ꯍꯧꯖꯤꯛ ꯁꯤꯗ ꯀꯟꯅ ꯏꯁꯩ ꯊꯥꯔꯤꯕꯀꯣ, ꯑꯗꯨꯅ ꯑꯉꯥꯡꯕ ꯀꯩꯁꯨꯝ ꯇꯥꯗ꯭ꯔꯦ꯫ ꯑꯗꯣ ꯑꯩꯈꯣꯏ ꯍꯧꯖꯤꯛ ꯆꯥꯕꯒꯤ ꯂꯥꯛꯏꯅꯤ꯫ ꯁꯤꯃ ꯆꯥꯅꯤ꯫ ꯊꯦꯡ ꯍꯥꯞꯀꯅꯨ, ꯅꯪ ꯆꯤꯔꯝ꯫ ꯅꯉꯣꯟꯗ ꯀꯥꯞꯄꯤꯔꯛꯀꯅꯤ꯫ ꯀꯥꯞꯀꯅꯣꯕ꯫ ꯃꯤ ꯄꯨꯝꯅꯃꯛꯅ ꯍꯥꯏꯕ ꯈꯪꯕ꯭ꯔꯥ, ꯅꯪ ꯚꯤꯗꯤꯑꯣ ꯀꯥꯞꯄꯒ ꯀꯩꯒꯤ ꯏꯀꯥꯏꯔꯤꯅꯣ ꯍꯥꯏꯅ꯫ ꯃꯃꯥꯏ ꯊꯝ ꯉꯝꯗ꯭ꯔꯦꯅꯦ, ꯑꯣꯏꯃꯥ, ꯑꯣꯏꯃꯥ꯫ ꯃꯃꯥꯏ ꯊꯝ ꯉꯝꯗ꯭ꯔꯦ꯫ ꯐꯖꯩꯅꯦ꯫ ꯐꯖꯩꯒ꯫ ꯇꯧꯅ ꯇꯧꯅ ꯁꯤ ꯇꯧ꯫ ꯑꯩꯈꯣꯏ ꯍꯧꯖꯤꯛ ꯑꯆꯥꯄꯣꯠ ꯉꯥꯏꯔꯤꯅꯦꯕꯀꯣ, ꯁꯤꯗꯒꯤ ꯂꯥꯛꯇꯣꯏꯅꯤ꯫ ꯑꯗꯣ ꯀꯩ ꯀꯩꯅꯣ ꯑꯣꯔꯗꯔ ꯇꯧꯔꯤꯗꯣ ꯑꯝꯇ ꯍꯥꯏꯔꯨꯅ꯫ ꯑꯣꯏ꯫ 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 ꯅꯪ ꯍꯩꯇ꯭ꯔꯣ? ꯑꯩ ꯃꯈꯣꯟꯗꯤ ꯇꯥꯕꯅꯤꯅ ꯀꯣꯄꯤꯔꯥꯏꯠ ꯆꯥꯗꯣꯏꯕ꯫ ꯌꯥꯔꯣꯏꯕ ꯇꯧꯅꯕ꯫ ꯑꯗꯣ ꯑꯩꯈꯣꯏ ꯍꯧꯖꯤꯛ ꯃꯟꯆꯨꯔꯤꯌꯟꯒ ꯆꯥꯎꯃꯤꯟꯒ ꯑꯩ ꯆꯥꯅꯤꯡꯉꯦꯅ ꯑꯣꯔꯗꯔ ꯇꯧꯈ꯭ꯔꯦ꯫ ꯉꯥꯛꯇꯪ ꯂꯩꯔ ꯂꯥꯛꯑꯅꯤ, ꯀꯣꯄꯤꯔꯥꯏꯠ ꯆꯥꯔꯅꯤ꯫ ꯑꯗꯨꯅ ꯑꯩꯒꯤ ꯚꯤꯗꯤꯑꯣꯁꯦ ꯉꯥꯛꯇꯪ ꯊꯤꯡꯖꯤꯜꯂꯒꯦ꯫ ꯑꯗꯣ ꯑꯩꯈꯣꯏ ꯃꯌꯥꯝ ꯍꯧꯖꯤꯛ ꯑꯆꯥꯄꯣꯠ ꯉꯥꯏꯔꯤꯅꯤ, ꯑꯆꯥꯄꯣꯠ ꯆꯥꯔꯅꯤ ꯉꯥꯛꯇꯪ ꯂꯩꯔꯒ꯫ ꯑꯗꯣ ꯑꯩꯒꯤ ꯐꯣꯇꯣ ꯀꯥꯞꯄꯣ꯫ ꯑꯩꯈꯣꯏꯒꯤ ꯄꯨꯔꯛꯑꯕꯣ? ꯍꯥ? ꯑꯩꯈꯣꯏꯅꯤ ꯆꯥ ꯉꯝꯒꯗ꯭ꯔꯣ? ꯍꯥ? ꯃꯟꯆꯨꯔꯤꯌꯟ ꯁꯦꯝꯃꯤ꯫ 2 hours later. ꯁꯤ ꯆꯠꯂꯣ꯫ ꯁꯤ꯫ ꯑꯗꯨ ꯃꯌꯥꯝ, ꯑꯩ ꯍꯧꯖꯤꯛ ꯇꯨꯝꯕ ꯍꯧꯒꯠꯂꯛꯏꯅꯤ꯫ ꯉꯥꯏꯍꯥꯛ ꯉꯁꯥꯏ ꯇꯨꯝꯃꯨꯔꯦ꯫ ꯑꯗꯨꯒ ꯑꯩꯒꯤ ꯁꯤꯒꯩꯁꯤꯒ ꯂꯩꯔꯦꯕꯀꯣ, ꯆꯥꯅꯕꯗꯣ꯫ ꯃꯦꯡꯒꯣꯅꯦ, ꯒ꯭ꯔꯦꯞꯁꯅꯦ, ꯑꯗꯨꯒ ꯑꯩꯒꯤ ꯀꯩꯅꯣ, ꯄꯣꯃꯤꯒ꯭ꯔꯦꯅꯦꯠꯅꯦ꯫ ꯑꯗꯒꯤ ꯁꯤꯗ ꯂꯩꯔꯦ ꯂꯦꯕꯨ ꯃꯍꯤ, ꯂꯦꯕꯨ ꯅꯩꯕ꯫ ꯑꯗꯣ ꯑꯩꯒꯤ ꯍꯧꯖꯤꯛ ꯅꯨꯡꯊꯤꯟꯒꯤ ꯁꯤꯁꯦ ꯆꯥꯔꯅꯦꯕꯀꯣ, ꯇꯨꯝ ꯍꯧꯒꯠꯂꯛꯄꯒꯤ꯫ ꯑꯗꯣ ꯃꯌꯥꯝ, ꯍꯧꯖꯤꯛꯅ ꯁꯟꯙꯥꯒꯤ ꯑꯩꯈꯣꯏ ꯀꯣꯀꯣꯁꯦ ꯀꯣꯏꯕ ꯃꯄꯥꯟꯗ ꯄꯨꯊꯣꯛꯏꯕꯀꯣ, ꯏꯚꯤꯅꯤꯡ ꯋꯥꯛ ꯆꯠꯍꯜꯂꯤꯅꯤ꯫ ꯇꯧꯔꯤꯁꯤ ꯌꯦꯡꯉꯣ, ꯑꯩꯉꯣꯟꯗ ꯌꯦꯡꯉ ꯌꯦꯡꯉ ꯂꯩ꯫ ꯑꯩꯈꯣꯏ ꯀꯣꯀꯣꯅ ꯁꯤꯗ ꯃꯉꯛꯁꯦ ꯑꯗꯨꯝ ꯊꯥꯗꯗꯅ ꯑꯗꯨꯝ ꯆꯥꯕꯒꯤ ꯆꯥꯛꯀ ꯊꯣꯛꯂꯦ꯫ ꯌꯦꯡꯉꯨ, ꯃꯊꯨꯟꯗꯤ ꯇꯧꯔ ꯇꯧꯔ ꯆꯠꯂꯤ꯫ ꯌꯦꯡꯉꯨ, ꯃꯊꯤ ꯐꯥꯏꯅꯤꯡꯉꯤꯔ ꯀꯩꯅꯣꯝ ꯇꯧꯔꯦ꯫ ꯑꯩꯈꯣꯏꯗꯤ ꯋꯥꯀꯤꯡ ꯆꯥꯕ ꯆꯠꯂꯦ꯫ ꯑꯗꯨ ꯀꯩ ꯏꯟꯖꯥꯡ ꯊꯣꯡꯁꯤꯒꯦ ꯍꯧꯖꯤꯛ? ꯀꯩ ꯏꯟꯖꯥꯡ ꯊꯣꯡꯁꯤꯒꯦ ꯍꯥꯏꯕ? ꯆꯝꯐꯨꯠ ꯇꯧꯗꯣꯏꯔꯥ? ꯌꯨꯕꯤ ꯑꯃꯨꯛ ꯊꯨꯒꯥꯏꯕꯗ ꯁꯤꯗꯣꯔꯦ ꯑꯃꯨꯛ꯫ ꯍꯧꯖꯤꯛ ꯁꯟꯙꯥꯒꯤ ꯌꯨꯕꯤ ꯃꯍꯤ ꯊꯛꯀꯦ ꯇꯧꯔꯤꯅꯦꯕꯀꯣ, ꯑꯗꯣ ꯃꯥꯅ ꯊꯨꯒꯥꯏꯕꯤꯔꯦ꯫ ꯍꯧꯖꯤꯛ ꯌꯦꯡꯉꯨ ꯁꯤꯗ ꯀꯩꯅꯣ ꯂꯩꯔꯦ, ꯃꯍꯤꯗꯣ ꯁꯤꯗ ꯂꯩꯔꯦ꯫ ꯑꯗꯨꯒ ꯁꯤꯗꯅ ꯌꯨꯕꯤꯗꯣ ꯂꯩꯔꯦ, ꯈꯔ ꯑꯣꯜꯂꯝꯃꯦꯕꯀꯣ, ꯗꯥꯕꯅꯦꯕꯀꯣ꯫ ꯑꯗꯣ ꯁꯤꯁꯦ ꯑꯩ ꯍꯧꯖꯤꯛ ꯊꯛꯑꯅꯤ ꯃꯌꯥꯝ꯫ ꯍꯧꯖꯤꯛ ꯁꯟꯙꯥꯗ ꯃꯥꯅ ꯑꯃꯨꯛ ꯐꯨꯠꯂꯝꯃꯦꯕꯀꯣ꯫ ꯁꯤꯁꯦ ꯀꯩꯅꯣꯅꯤ, ꯕꯗꯥꯝꯒ ꯆꯅꯥꯒ ꯄꯨꯟꯅꯅꯦꯀꯣ꯫ ꯑꯩꯅ ꯇꯦꯡꯀꯣꯠ ꯑꯅꯤꯗ ꯑꯣꯏꯅ ꯍꯥꯞꯆꯜꯂꯦ, ꯌꯥꯝꯃꯟꯈ꯭ꯔꯦꯅ ꯃꯥꯅ ꯇꯤꯡꯉꯝꯃꯤꯅꯦꯕ꯫ ꯑꯗꯨꯒ ꯁꯤꯗ ꯂꯩꯔꯦ, ꯁꯤꯅ ꯕꯤꯠꯇꯨꯅꯤ꯫ ꯑꯗꯨ ꯁꯤ ꯑꯅꯤꯁꯦ ꯑꯩꯁꯦ ꯍꯤꯡꯅ ꯆꯥꯕ ꯉꯝꯗꯦꯕꯀꯣ, ꯑꯗꯨꯗꯨꯅ ꯁꯤꯁꯦ ꯐꯖꯅ ꯒ꯭ꯔꯥꯏꯟ ꯇꯧꯊꯣꯛꯑꯒ, ꯐꯖꯅ ꯀꯨꯞꯅ ꯁꯣꯏꯔꯒ ꯑꯅꯤꯁꯦ ꯊꯥꯎꯗ ꯉꯧꯃꯤꯟꯅꯒꯦꯕꯀꯣ꯫ ꯁꯤꯁꯦ ꯍꯧꯖꯤꯛ ꯁꯤꯇꯤ ꯀꯥꯝꯅ ꯂꯣꯏꯔꯕꯅꯤ꯫ ꯑꯗꯨꯒ ꯍꯩ ꯔꯥꯗꯅ ꯍꯧꯖꯤꯛ ꯀꯐꯣꯏꯒ ꯑꯗꯨꯗꯒꯤ ꯀꯤꯍꯣꯝꯒ ꯊꯅꯝꯃꯦꯕꯀꯣ ꯃꯥꯅ꯫ ꯑꯗꯣ ꯁꯤ ꯑꯅꯤꯁꯦ ꯉꯥꯏꯍꯥꯛ ꯂꯩꯔꯒ ꯆꯥꯔꯒꯦ꯫ ꯑꯍꯥꯟꯕꯗ ꯑꯃꯁꯦ ꯍꯥꯟꯅ ꯉꯧꯔꯨꯔꯒꯦ꯫ Hours later. ꯑꯗꯨꯒ ꯃꯌꯥꯝ, ꯅꯨꯡꯗꯥꯡꯁꯤꯅ ꯂꯐꯨꯊꯔꯣ ꯏꯔꯣꯜꯂꯦꯕꯀꯣ꯫ ꯂꯐꯨꯊꯔꯣ ꯆꯥꯕꯁꯦ ꯍꯛꯆꯥꯡꯗ ꯏ ꯆꯥꯎꯈꯠꯂꯤ ꯍꯥꯏꯕ꯫ ꯑꯗꯨꯗꯨꯒꯤ ꯉꯁꯤꯗꯤ ꯑꯩꯈꯣꯏ ꯂꯐꯨꯊꯔꯣ ꯏꯔꯣꯟꯕ ꯑꯣꯏꯅ ꯆꯥꯔꯅꯤ꯫ ꯕꯣꯔꯥ ꯑꯃ ꯍꯧꯔꯦ ꯂꯐꯨꯊꯔꯣꯒꯤ꯫ ꯑꯗꯨꯒ ꯁꯤꯒꯅ ꯂꯩꯔꯦ ꯉꯥꯅꯝꯗꯣ꯫ ꯑꯗꯨꯒ ꯁꯣꯝꯗꯅ ꯂꯩꯔꯦ ꯕꯤꯠꯔꯨꯠꯀꯤ ꯀꯥꯡꯉꯧ꯫ ꯑꯗꯨꯒ ꯁꯨꯃꯥꯏꯅ ꯇꯧꯅ ꯌꯥꯝꯅ ꯍꯥꯎꯅ ꯆꯥꯈꯔꯦ ꯅꯨꯡꯗꯥꯡꯒꯤ꯫ ꯑꯗꯨꯒ ꯍꯧꯖꯤꯛ ꯑꯃꯨꯛ ꯑꯩꯒꯤ ꯂꯥꯛꯑꯦ ꯅꯨꯡꯗꯥꯡꯒꯤ ꯒꯨꯂꯤ ꯆꯥꯕꯒꯤ ꯃꯇꯝ꯫ ꯑꯗꯣ ꯑꯩꯁꯦ ꯒꯨꯂꯤ ꯆꯥꯕꯗ ꯌꯥꯝ ꯁꯥꯊꯤꯅ ꯇꯥꯊꯤꯑꯕꯀꯣ, ꯌꯥꯝ ꯁꯥꯊꯤꯅ ꯉꯝꯗꯦꯕ꯫ ꯑꯗꯨ ꯑꯣꯏꯇꯥꯔꯁꯨ ꯆꯥꯗꯕ ꯌꯥꯗꯕꯅꯤꯅ ꯆꯥꯈ꯭ꯔꯦ ꯃꯌꯥꯝ꯫ ꯑꯗꯣ ꯑꯩꯒꯤ ꯚꯤꯗꯤꯑꯣꯁꯦ ꯁ꯭ꯋꯥꯏꯁꯤꯗ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯣꯃꯦꯟ ꯇꯧꯕ ꯀꯥꯎꯕꯤꯒꯅꯨ꯫ ꯑꯗꯨꯒ ꯅꯣꯏ ꯌꯦꯡꯕ ꯂꯣꯏꯔꯒ ꯁꯕꯁꯀ꯭ꯔꯥꯏꯕ ꯇꯧꯗꯦ, ꯑꯗꯨꯅ ꯁꯕꯁꯀ꯭ꯔꯥꯏꯕ ꯇꯧꯁꯟꯕꯤꯌꯣꯕꯀꯣ꯫ ꯃꯊꯪ ꯃꯊꯪ ꯅꯨꯡꯉꯥꯏ ꯅꯨꯡꯉꯥꯏꯕ ꯂꯥꯛꯇꯣꯏꯅꯦꯕ, ꯑꯗꯨꯅ ꯁꯕꯁꯀ꯭ꯔꯥꯏꯕ ꯇꯧꯗꯕ ꯇꯧꯕꯤꯒꯅꯨ, ꯁꯕꯁꯀ꯭ꯔꯥꯏꯕ ꯇꯧꯁꯟꯕꯤꯔꯣ꯫ ꯑꯗꯨꯒ ꯇꯨꯝꯃꯝꯗꯥꯏꯒꯤ ꯑꯣꯏꯅ ꯁꯪꯒꯣꯝ ꯑꯃ ꯊꯛꯑꯦ꯫ ꯑꯗꯨꯒ ꯍꯧꯖꯤꯛꯀꯤ ꯕꯥꯏ ꯕꯥꯏ, ꯒꯨꯗ ꯅꯥꯏꯠ ꯃꯌꯥꯝ ꯄꯨꯝꯅꯃꯛ꯫